ꯔꯁꯤꯌꯥꯒꯤ ꯃꯤꯁꯥꯏꯜ ꯑꯃꯅ ꯃꯥꯏꯀꯣꯂꯦꯞꯇ ꯂꯩꯕ ꯑꯦꯄꯥꯔꯠꯃꯦꯟ ꯑꯃꯗ ꯁ꯭ꯇ꯭ꯔꯥꯏꯛ ꯇꯧꯕꯅ ꯃꯤꯑꯣꯏ ꯇꯔꯦꯠ ꯁꯤꯈ꯭ꯔꯦ꯫ ꯉꯁꯤꯒꯤ ꯄꯥꯎꯅꯤ꯫ ꯖꯦꯅꯔꯦꯜ ꯃꯥꯔꯛ ꯃꯤꯂꯦ, ꯖꯣꯏꯟꯠ ꯆꯤꯐ ꯑꯣꯐ ꯁ꯭ꯇꯥꯐꯀꯤ ꯆꯤꯌꯔꯃꯦꯟꯅ ꯍꯥꯏ, ꯍꯧꯖꯤꯛ ꯐꯥꯎꯕꯒꯤ ꯃꯅꯨꯡꯗ ꯔꯁꯤꯌꯥꯒꯤ ꯇꯣꯇꯦꯜ ꯑꯥꯔꯃꯤ ꯂꯥꯈ 1ꯃꯨꯛꯇꯤ ꯁꯤꯈ꯭ꯔꯦ ꯑꯃꯁꯨꯡ ꯑꯁꯣꯛ ꯑꯄꯟ ꯅꯪꯈ꯭ꯔꯦ, ꯑꯃꯁꯨꯡ ꯃꯁꯤ ꯌꯨꯀ꯭ꯔꯦꯟꯒꯤ ꯀꯥꯗꯁꯨ ꯆꯞ ꯃꯥꯟꯅꯩ, ꯌꯨꯀ꯭ꯔꯦꯟꯒꯤꯁꯨ ꯑꯁꯨꯝꯅꯃꯛ ꯁꯤꯈꯤꯔꯝꯂꯒꯅꯤ꯫ ꯒ꯭ꯔꯨꯞ 20 ꯋꯥꯔꯜ ꯂꯤꯗꯔꯁꯀꯤ ꯁꯃꯤꯠ ꯑꯃ ꯏꯟꯗꯣꯅꯦꯁꯤꯌꯥꯗ ꯍꯟꯗꯛ ꯄꯥꯡꯊꯣꯛꯀꯗꯧꯔꯤ꯫ ꯃꯁꯤꯒꯤ ꯁꯃꯤꯠ ꯑꯁꯤꯒꯤ ꯃꯇꯥꯡꯗ ꯑꯃꯦꯔꯤꯀꯥꯅ ꯍꯥꯏ, ꯔꯁꯤꯌꯥꯒꯤ ꯄ꯭ꯔꯁꯤꯗꯦꯟꯠ ꯌꯥꯎꯈꯤꯗꯕ ꯌꯥꯏ, ꯑꯗꯨꯕꯨ ꯖꯣ ꯕꯥꯏꯗꯦꯟꯗꯤ ꯆꯠꯀꯅꯤ ꯑꯃꯁꯨꯡ ꯋꯥ ꯉꯥꯡꯅ ꯁꯥꯟꯅꯔꯛꯄꯗ ꯃꯈꯣꯏꯅ ꯌꯨꯀ꯭ꯔꯦꯟ ꯁꯄꯣꯔꯠ ꯇꯧꯕ ꯑꯗꯣ ꯀꯟꯇꯤꯅ꯭ꯌꯨꯑꯦꯁꯟꯒꯤ ꯃꯑꯣꯡꯗ ꯆꯠꯊꯒꯅꯤ꯫ ꯑꯃꯔꯣꯝꯗ ꯌꯨꯀ꯭ꯔꯦꯟꯒꯤ ꯐꯣꯔꯁꯁꯤꯡꯅ ꯈꯥꯔꯁꯟꯗ ꯆꯪꯈ꯭ꯔꯦ꯫ ꯔꯁꯤꯌꯥꯒꯤ ꯐꯣꯔꯁꯅ ꯁꯥꯎꯗꯔꯟ ꯁꯤꯇꯤ ꯑꯁꯤꯗꯒꯤ ꯋꯤꯊꯗ꯭ꯔꯣ ꯇꯧꯈ꯭ꯔꯕ ꯇꯨꯡꯗ ꯌꯨꯀ꯭ꯔꯦꯟꯒꯤ ꯁꯤꯄꯥꯏꯁꯤꯡꯅ ꯐꯤꯔꯥꯜ ꯄꯥꯏꯈ꯭ꯔꯦ ꯑꯃꯗꯤ ꯍꯔꯥꯎꯕ ꯐꯣꯡꯗꯣꯛꯅꯈ꯭ꯔꯦ꯫ ꯋꯦꯁꯇꯔꯟ ꯃꯦꯗꯤꯌꯥꯒꯤ ꯄꯥꯎ ꯃꯇꯨꯡ ꯏꯟꯅ ꯈꯥꯔꯁꯟ ꯂꯣꯁ ꯑꯣꯏꯕ ꯍꯥꯏꯕꯁꯦ ꯄꯨꯇꯤꯟꯒꯤ ꯏꯖꯠ ꯍꯔꯥꯝ ꯑꯣꯏꯔꯕ ꯍꯥꯏꯕꯗꯨꯅꯤ꯫ ꯃꯁꯤꯕꯨ ꯌꯥꯝꯅ ꯉꯟꯅ ꯃꯥꯅ ꯂꯧꯈꯤꯕꯅꯤ, ꯑꯗꯨꯕꯨ ꯈꯥꯡꯕ ꯉꯝꯗꯅ ꯆꯦꯟꯂꯦ ꯁꯤꯅꯤ꯫ ꯃꯁꯤꯗ ꯄꯨꯇꯤꯟꯅ ꯕꯦꯛ ꯇꯧꯕ ꯒꯣꯚꯔꯟꯃꯦꯟꯠ ꯌꯨꯡꯕ ꯍꯧꯔꯕꯅꯤ, ꯕꯠ ꯉꯁꯤꯗꯤ ꯔꯁꯤꯌꯥ ꯕꯦꯛ ꯆꯠꯂꯦ꯫ ꯔꯁꯤꯌꯥꯅ ꯌꯨꯀ꯭ꯔꯦꯟꯒꯤ ꯃꯐꯝ ꯃꯔꯤ ꯆꯜꯂꯨꯕꯗ ꯃꯗꯨꯁꯨ ꯑꯃ ꯑꯣꯏꯔꯕꯅꯤ, ꯑꯗꯨꯕꯨ ꯀꯥꯏꯔꯦ꯫ ꯌꯨꯀ꯭ꯔꯦꯟꯒꯤ ꯑꯣꯏꯅ ꯈꯥꯔꯁꯟ ꯃꯨꯟꯕ ꯉꯝꯈꯤꯕ ꯍꯥꯏꯕꯁꯦ ꯑꯆꯧꯕ ꯈꯣꯡꯖꯪꯅꯤ, ꯃꯥꯏ ꯄꯥꯛꯄꯅꯤ, ꯁꯛꯁꯦꯁꯅꯤ ꯍꯥꯏꯈ꯭ꯔꯦ꯫ ꯖꯦꯂꯦꯟꯁꯀꯤꯅ ꯈꯧ ꯄꯣꯡꯅ ꯍꯥꯏꯈ꯭ꯔꯦ, ꯃꯁꯤ ꯍꯤꯁꯇꯣꯔꯤꯀꯦꯜꯅꯤ, ꯍꯤꯁꯇꯣꯔꯤꯛ ꯗꯦ ꯑꯃꯅꯤ꯫ ꯑꯗꯨꯕꯨ ꯑꯦꯅꯥꯂꯥꯏꯁꯤꯁꯁꯤꯡꯅ ꯍꯥꯏ, ꯈꯥꯔꯁꯟꯗ ꯌꯨꯀ꯭ꯔꯦꯟꯅ ꯂꯥꯛꯆꯕ ꯑꯁꯤꯅ ꯂꯥꯟ ꯂꯣꯏꯔꯗ꯭ꯔꯥ? ꯑꯗꯨꯕꯨ ꯅꯠꯇꯦ, ꯋꯥꯔꯗꯤ ꯂꯣꯏꯕꯒꯤ ꯈꯨꯗꯝ ꯎꯗꯦ꯫ ꯁꯥꯔꯒꯥꯏ ꯁꯣꯔꯣꯕꯤꯀꯤꯝ, ꯔꯁꯤꯌꯥꯒꯤ ꯑꯥꯔꯃꯤ ꯀꯃꯥꯟꯗꯔꯅꯤ, ꯌꯨꯀ꯭ꯔꯦꯟꯗ ꯃꯥꯅ ꯍꯥꯏ, ꯈꯥꯔꯁꯟꯗꯒꯤ ꯃꯈꯣꯏꯒꯤ ꯇ꯭ꯔꯨꯞꯁ ꯄꯨꯊꯣꯔꯛꯄ ꯑꯁꯤꯅ ꯑꯥꯔꯃꯤꯁꯤꯡꯕꯨ ꯅꯧꯅ ꯊꯧꯅꯥ ꯍꯥꯞꯄ ꯍꯥꯏꯕꯗꯨ ꯑꯣꯏꯗꯣꯔꯤꯅꯤ꯫ ꯑꯇꯩ ꯃꯐꯝꯗ ꯐꯖꯅ ꯐꯥꯏꯠ ꯇꯧꯕ ꯌꯥꯅꯕ ꯁꯤꯟꯕꯅꯤ꯫ ꯃꯁꯤ ꯋꯥꯔꯒꯤ ꯁ꯭ꯇ꯭ꯔꯦꯇꯦꯖꯤ ꯑꯃꯅꯤ꯫ ꯏꯁ ꯌꯨꯀ꯭ꯔꯦꯟꯗ ꯂꯥꯛꯂꯤꯕ ꯃꯇꯝꯗ ꯂꯥꯟ ꯌꯥꯝꯅ ꯀꯟꯒꯅꯤ꯫ ꯑꯃꯔꯣꯝꯗ ꯀ꯭ꯔꯦꯝꯂꯤꯟꯅ ꯏꯔꯥꯟꯒ ꯌꯥꯝꯅ ꯅꯛꯅꯕ ꯃꯑꯣꯡꯗ ꯔꯤꯂꯦꯁꯟ ꯊꯝꯕꯒꯤꯗꯃꯛ ꯋꯥ ꯉꯥꯡꯅꯈ꯭ꯔꯦ꯫ ꯏꯔꯥꯟ ꯑꯃꯦꯔꯤꯀꯥ ꯌꯥꯅꯗꯕ ꯁꯥꯡꯂꯛꯂꯕꯅꯤ꯫ ꯍꯧꯖꯤꯛ ꯑꯃꯨꯛ ꯔꯁꯤꯌꯥꯒ ꯏꯔꯥꯟꯒ ꯔꯤꯂꯦꯁꯟ ꯌꯥꯝꯅ ꯐꯖꯒꯗꯧꯔꯤ꯫ ꯄꯨꯇꯤꯟ ꯑꯃꯗꯤ ꯏꯔꯥꯟꯒꯤ ꯄ꯭ꯔꯁꯤꯗꯦꯟꯠꯒ ꯐꯣꯟꯗ ꯇꯣꯛ ꯇꯧꯈ꯭ꯔꯦ ꯑꯃꯁꯨꯡ ꯂꯩꯕꯥꯛ ꯑꯅꯤ ꯑꯁꯤꯒꯤ ꯃꯔꯛꯇ ꯄꯣꯂꯤꯇꯤꯀꯦꯜ, ꯏꯀꯣꯅꯣꯃꯤꯛ ꯑꯃꯗꯤ ꯇ꯭ꯔꯦꯗꯤꯡꯒꯤ ꯑꯣꯏꯕ ꯐꯒꯠꯍꯟꯅꯕ ꯃꯔꯤ ꯊꯝꯅꯕ ꯍꯣꯠꯅꯔꯤ ꯍꯥꯏꯗꯨꯅ ꯀ꯭ꯔꯦꯝꯂꯤꯟꯗꯒꯤ ꯊꯣꯔꯛꯄ ꯄꯥꯎ ꯑꯃꯅ ꯅꯤꯡꯁꯤꯡꯂꯤ꯫ ꯏꯔꯥꯟꯅ ꯅ꯭ꯌꯨꯀ꯭ꯂꯤꯌꯔ ꯗꯤꯜ ꯇꯧꯕꯒꯤ ꯃꯇꯥꯡꯗ ꯋꯦꯁꯇꯔꯟ ꯄꯥꯋꯔꯐꯨꯜ ꯀꯟꯇ꯭ꯔꯤꯁꯤꯡ ꯗꯤꯂꯦ ꯇꯧꯗꯨꯅ ꯂꯩꯔꯛꯈꯤꯕꯅꯤ꯫ ꯔꯁꯤꯌꯥꯅ ꯍꯥꯏ ꯃꯈꯣꯏꯅ ꯃꯇꯦꯡꯕꯨ ꯄꯥꯡꯒꯅꯤ꯫ ꯌꯨꯀ꯭ꯔꯦꯟꯗ ꯏꯔꯥꯟꯒꯤ ꯗ꯭ꯔꯣꯟ ꯌꯥꯎꯏ ꯍꯥꯏꯅ ꯃꯅꯝ ꯆꯠꯈꯤꯕꯗꯒꯤ ꯑꯃꯨꯛ ꯍꯦꯟꯅ ꯔꯁꯤꯌꯥ ꯏꯔꯥꯟ ꯅꯛꯅꯍꯜꯂꯦ꯫ 1991ꯗ ꯔꯥꯖꯤꯕ ꯒꯥꯟꯙꯤ ꯍꯥꯠꯄꯒꯤ ꯄ꯭ꯂꯥꯟ ꯁꯤꯟꯕꯗ ꯆꯦꯟꯅꯈꯤꯕ, ꯆꯦꯟꯅꯈꯤꯕꯤ ꯃꯈꯣꯏ ꯇꯔꯨꯛꯄꯨ ꯏꯟꯗꯤꯌꯟ ꯁꯨꯄ꯭ꯔꯤꯝ ꯀꯣꯔꯠꯅ ꯔꯤꯂꯤꯁ ꯇꯧꯈ꯭ꯔꯦ꯫ ꯃꯈꯣꯏ ꯆꯍꯤ 30 ꯃꯇꯨꯡꯗ ꯖꯦꯜꯒꯤ ꯃꯄꯥꯟꯒꯤ ꯍꯋꯥꯒ ꯁꯣꯔ ꯍꯣꯟꯕ ꯐꯪꯉꯦ꯫ ꯀꯣꯔꯠꯀꯤ ꯋꯥ ꯃꯇꯨꯡ ꯏꯟꯅ ꯃꯈꯣꯏ ꯑꯁꯦ ꯑꯣꯜꯔꯦꯗꯤ ꯆꯍꯤ 30 ꯁꯥꯁꯇꯤ ꯅꯪꯂꯕꯅꯤ꯫ ꯃꯈꯣꯏ ꯇꯔꯨꯛ ꯑꯗꯨꯗꯒꯤ ꯑꯍꯨꯝꯗꯤ ꯅꯥꯂꯤꯅꯤ, ꯁ꯭ꯔꯤꯍꯔꯟ ꯑꯃꯗꯤ ꯃꯨꯔꯨꯒꯟ ꯀꯧꯏ꯫ ꯃꯈꯣꯏ ꯚꯦꯂꯣꯔꯒꯤ ꯖꯦꯜꯗ ꯂꯩꯔꯝꯕꯅꯤ꯫ ꯃꯈꯣꯏꯅ ꯖꯦꯜꯗꯒꯤ ꯊꯣꯔꯛꯂꯕ ꯃꯇꯨꯡꯗ ꯇꯥꯃꯤꯜꯁꯤꯡꯕꯨ ꯊꯥꯒꯠꯅꯈꯤ, ꯃꯇꯦꯡ ꯄꯥꯡꯂꯛꯈꯤ ꯍꯥꯏꯗꯨꯅ꯫ ꯍꯟꯗꯛ ꯏꯔꯥꯟꯗ ꯐ꯭ꯔꯥꯟꯁꯀꯤ ꯃꯤꯑꯣꯏ ꯈꯔ ꯐꯥꯒꯠꯈ꯭ꯔꯦ꯫ ꯉꯔꯥꯡꯁꯨ ꯃꯈꯣꯏ ꯑꯅꯤ ꯑꯃꯒ ꯗꯤꯇꯦꯟ ꯇꯧꯔꯦ, ꯄꯨꯟꯅ ꯇꯔꯦꯠ ꯁꯨꯔꯦ꯫ ꯐ꯭ꯔꯥꯟꯁꯀꯤ ꯐꯣꯔꯦꯟ ꯑꯦꯐꯤꯌꯔ ꯃꯤꯅꯤꯁꯇꯔ ꯀꯦꯊꯔꯤꯟ ꯀꯣꯂꯣꯅꯥꯅ ꯃꯈꯣꯏꯕꯨ ꯔꯤꯂꯤꯁ ꯇꯧꯅꯕ ꯌꯥꯝꯅ ꯀꯟꯅ ꯇꯛꯁꯤꯜꯂꯛꯂꯤ꯫ ꯏꯔꯥꯟꯅ ꯃꯈꯣꯏꯕꯨ ꯐꯥꯖꯤꯟꯕ ꯑꯁꯤꯒꯤ ꯃꯦꯟ ꯃꯔꯝ ꯍꯥꯏꯔꯤꯕ ꯃꯤꯁꯛꯁꯤꯡ ꯑꯁꯤꯅ ꯏꯔꯥꯟꯗ ꯆꯠꯊꯔꯤꯕ ꯄ꯭ꯔꯣꯇꯦꯁ ꯑꯁꯤꯕꯨ ꯁꯧꯒꯠꯄꯅꯤ ꯁꯤꯅꯤ꯫ ꯑꯃꯔꯣꯝꯗ ꯏꯔꯥꯟꯒꯤ ꯅꯨꯄꯤ ꯈꯔꯒ ꯐ꯭ꯔꯥꯟꯁꯀꯤ ꯄ꯭ꯔꯥꯏꯝ ꯃꯤꯅꯤꯁꯇꯔ ꯃꯦꯀ꯭ꯔꯣꯟꯒ ꯄꯦꯔꯤꯁꯇ ꯋꯥ ꯉꯥꯡꯅꯕꯒꯤ, ꯎꯅꯕꯒꯤ ꯄꯥꯎꯁꯨ ꯊꯣꯔꯛꯂꯤ꯫ ꯃꯦꯀ꯭ꯔꯣꯟꯅ ꯍꯥꯏꯈꯤ, ꯃꯈꯣꯏꯅ ꯏꯔꯥꯟꯒꯤ ꯄ꯭ꯔꯣꯇꯦꯁꯇꯔꯁꯤꯡꯕꯨ ꯁꯄꯣꯔꯠ ꯇꯧꯏ꯫ T20 cricket final Pakistan ꯑꯃꯗꯤ ꯏꯪꯂꯦꯟꯒꯤ ꯃꯔꯛꯇ ꯁꯥꯟꯅꯔꯒꯅꯤ꯫ ꯅꯍꯥꯟ ꯏꯪꯂꯦꯟꯅ ꯏꯟꯗꯤꯌꯥꯕꯨ ꯃꯥꯏꯊꯤꯕ ꯄꯤꯔꯝꯂꯒ ꯐꯥꯏꯅꯦꯜꯗ ꯆꯣꯡꯈꯠꯈꯤꯕꯅꯤ꯫ ꯑꯃꯔꯣꯝꯗ ꯄꯥꯀꯤꯁꯇꯥꯟ ꯀꯥꯗꯨꯅ ꯂꯩꯈꯤ꯫ ꯂꯩꯕꯥꯛ ꯑꯅꯤ ꯑꯁꯤꯒꯤ ꯐꯥꯏꯅꯦꯜ ꯃꯦꯆ ꯉꯝꯕ ꯑꯗꯨꯅ 1.6 ꯃꯤꯂꯤꯌꯟ ꯗꯣꯂꯔ ꯄꯨꯗꯨꯅ ꯂꯥꯛꯇꯣꯔꯤꯅꯤ, ꯑꯗꯨꯒ ꯔꯅꯔꯁ ꯑꯞ ꯑꯗꯨꯅ ꯃꯁꯤꯒꯤ ꯍꯥꯐ ꯑꯦꯃꯥꯎꯟꯠ ꯐꯪꯒꯅꯤ꯫ ꯆꯍꯤ ꯈꯔ ꯑꯁꯤꯒꯤ ꯃꯅꯨꯡꯗ ꯍꯟꯗꯛ ꯏꯪꯂꯦꯟꯅ ꯐꯖꯕ ꯄꯔꯐꯣꯔꯃꯦꯟꯁ ꯎꯠꯄ ꯑꯁꯨꯝ ꯎꯠꯈꯤꯗ꯭ꯔꯤ꯫ ꯃꯈꯣꯏ ꯂꯩꯕꯥꯛꯄꯨ ꯃꯈꯣꯏꯒꯤ ꯃꯁꯥꯟꯅꯅ ꯄꯦꯜꯍꯟꯈ꯭ꯔꯦ꯫ ꯏꯟꯗꯤꯌꯥꯒꯤ ꯃꯇꯥꯡꯗꯤ ꯀꯔꯤ ꯍꯥꯏꯒꯅꯤ? ꯍꯟꯗꯛ ꯏꯟꯗꯤꯌꯥ ꯃꯈꯣꯏꯒꯤ ꯐꯥꯏꯅꯦꯜ ꯄ꯭ꯂꯦꯕꯨ ꯌꯦꯡꯕ ꯇꯥꯕꯅꯤ꯫ So, thanks for watching.